ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝꯗ ꯋꯥꯔꯤ ꯑꯁꯤ ꯈꯨꯠꯁꯤꯟꯅꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯅꯤꯡꯊꯧ ꯄꯥꯟꯕ ꯂꯩꯕꯥꯛ ꯑꯃꯒꯤ ꯂꯥꯏꯔꯕꯅ ꯅꯝꯅ ꯇꯥꯕ ꯈꯨꯡꯒꯪ ꯑꯃꯗ ꯊꯣꯏꯕꯤ ꯀꯧꯕꯤ ꯂꯩꯁꯥꯕꯤ ꯑꯃꯒ ꯃꯧꯄꯥ ꯅꯨꯄꯥ ꯑꯃꯒ ꯂꯩꯔꯝꯃꯤ꯫ ꯊꯣꯏꯕꯤꯅ ꯒ꯭ꯌꯥꯟ ꯇꯥꯔꯛꯄꯗꯒꯤ ꯅꯨꯡꯉꯥꯏꯕ ꯄꯨꯟꯁꯤ ꯍꯥꯏꯕꯗꯨ ꯀꯔꯤꯅꯣ ꯈꯪꯂꯛꯇ꯭ꯔꯤ꯫ ꯃꯇꯝ ꯄꯨꯝꯕꯗ ꯃꯃꯥꯒꯤ ꯃꯇꯨꯡ ꯏꯟꯗꯨꯅ ꯐꯧ ꯈꯨꯟꯕ, ꯊꯔꯣꯏ ꯈꯨꯟꯕ, ꯀꯧꯈꯥ ꯀꯛꯇꯨꯝ ꯇꯥꯟꯕ, ꯁꯤꯡ ꯆꯟꯕ ꯀꯌꯥꯁꯤ ꯊꯣꯏꯕꯤꯒꯤ ꯑꯁꯦꯡꯕ ꯄꯨꯟꯁꯤ ꯍꯥꯏꯕꯗꯨ ꯑꯣꯏꯔꯝꯃꯤ꯫ ꯑꯗꯨꯕꯨ ꯊꯣꯏꯕꯤꯅ ꯃꯧꯄꯥ ꯅꯨꯄꯥ ꯑꯗꯨꯕꯨꯗꯤ ꯌꯥꯝ ꯅꯨꯡꯁꯤꯅ ꯂꯨꯅ ꯇꯧꯖꯔꯝꯃꯤ꯫ ꯅꯣꯡꯃꯗꯤ ꯊꯣꯏꯕꯤ ꯃꯁꯥ ꯉꯝꯗ ꯃꯧꯄꯥꯅ ꯉꯥ ꯆꯥꯅꯤꯡꯉꯦ ꯍꯥꯏꯗꯨꯅ ꯉꯥ ꯐꯥꯕ ꯆꯠꯂꯝꯃꯤ꯫ ꯅꯆꯦꯗꯨꯕꯨ ꯍꯧꯖꯤꯛ ꯐꯥꯎꯕ ꯍꯜꯂꯛꯇ꯭ꯔꯤꯕ꯭ꯔꯣ ꯏꯕꯨꯡꯉꯣ? ꯍꯜꯂꯛꯇ꯭ꯔꯤꯌꯦ ꯏꯃꯥ꯫ ꯅꯆꯦꯗꯣ ꯃꯁꯥ ꯉꯝꯈꯤꯗꯕꯅꯤꯅꯦ꯫ ꯏꯃꯥꯕꯨ ꯑꯁ꯭ꯋꯥꯏ ꯐꯥꯎꯕꯗꯪ ꯊꯣꯛꯂꯒ ꯌꯦꯡꯂꯨꯁꯤꯔꯅꯦ? ꯑꯩꯁꯨ ꯂꯥꯛꯀꯦ ꯏꯃꯥ꯫ ꯍꯣꯏ ꯂꯥꯛꯑꯣ ꯂꯥꯛꯑꯣ꯫ ꯅꯄꯥꯗꯨꯁꯨ ꯃꯁꯥ ꯉꯝꯗ ꯊꯕꯛ ꯆꯠꯈꯤꯕꯅꯤ꯫ ꯍꯣꯔꯦꯟ ꯍꯜꯂꯛꯂꯒ ꯀꯔꯤ ꯊꯣꯛꯂꯒꯗꯣꯏꯅꯣ? ꯏꯃꯥ, ꯑꯩꯈꯣꯏꯅ ꯑꯁꯨꯛ ꯌꯥꯝꯅ ꯋꯥꯔꯤꯁꯤ ꯀꯩꯒꯤꯅꯣ? ꯅꯨꯡꯉꯥꯏꯇ ꯇꯧꯔꯤꯅꯤ ꯏꯕꯨꯡꯉꯣ꯫ ꯑꯗꯨꯗꯤ ꯀꯔꯝ ꯀꯥꯟꯗ ꯅꯨꯡꯉꯥꯏꯔꯛꯀꯅꯤ ꯏꯃꯥ? ꯋꯥꯕ ꯐꯔꯀꯥꯟꯗ ꯃꯥꯏꯅ ꯅꯨꯡꯉꯥꯏꯖꯔꯛꯁꯅꯤꯗ ꯏꯃꯥ ꯏꯄꯦꯝꯃ꯫ ꯏꯕꯨꯡꯉꯣ ꯂꯥꯛꯑꯣ, ꯋꯥꯍꯪ ꯌꯥꯝꯅ ꯍꯪꯂꯛꯑꯅꯨꯀꯣ, ꯅꯃꯥ ꯀꯣꯛ ꯆꯤꯛꯀꯦ ꯇꯧꯏ꯫ ꯊꯣꯏꯕꯤꯅ ꯃꯁꯥ ꯉꯝꯗ ꯉꯥ ꯐꯥꯔꯤꯀꯥꯟꯗ ꯃꯁꯥ ꯂꯥꯏꯍꯧ ꯍꯧꯔꯛꯂꯝꯃꯤ꯫ ꯊꯣꯏꯕꯤ ꯀꯪꯐꯥꯜꯗ ꯀꯥꯈꯠꯇꯨꯅ ꯃꯁꯥ ꯄꯨꯝꯕ ꯊꯛ ꯅꯤꯛꯇꯨꯅ ꯇꯥꯁꯤꯟꯗꯨꯅ ꯐꯤꯕꯝ ꯁꯣꯛꯅ ꯂꯩꯔꯤꯉꯩ ꯇꯥꯟꯖꯥꯗꯨꯗ ꯑꯔꯥꯞꯄ ꯈꯨꯡꯒꯪ ꯑꯃꯗꯒꯤ ꯁꯒꯣꯜ ꯇꯣꯡꯕ ꯃꯁꯥ ꯅꯥꯟꯕ ꯃꯥꯂꯦꯝ ꯀꯧꯕ ꯄꯥꯈꯪ ꯑꯃꯅ ꯊꯣꯏꯕꯤꯕꯨ ꯎꯔꯝꯃꯤ꯫ ꯑꯩꯅ ꯂꯥꯛꯂꯤꯕ ꯂꯝꯕꯤꯁꯤꯕꯨ ꯆꯨꯝꯂꯤꯕ꯭ꯔꯥ ꯂꯥꯜꯂꯤꯕ꯭ꯔꯥ ꯍꯥꯏꯕꯁꯨ ꯒ꯭ꯌꯥꯟꯒ ꯇꯥꯗ꯭ꯔꯦ꯫ ꯑꯥꯗ ꯉꯥ ꯐꯥꯕꯤ ꯍꯅꯨꯕꯤꯔ ꯃꯧꯔ ꯑꯃ ꯂꯩꯔꯤꯁꯤꯗ ꯍꯦꯛꯇ ꯍꯪꯂꯨꯔꯒꯦ꯫ ꯑꯍꯜꯁꯤꯗꯤ ꯃꯁꯥ ꯄꯨꯝꯕꯁꯦ ꯊꯛ ꯅꯤꯛꯄꯒꯨꯝꯅ ꯇꯧꯏꯅꯦ꯫ ꯏꯅꯦ, ꯏꯁ, ꯑꯍꯜꯁꯤꯗꯤ ꯅꯤꯡꯊꯝ ꯆꯜꯂ ꯃꯥꯜꯂꯤꯅꯦ꯫ ꯀꯃꯥꯏꯅ ꯇꯧꯅꯤ ꯁꯤꯗꯤ? ꯑꯩꯒꯤ ꯐꯨꯔꯤꯠ ꯑꯁꯦ ꯂꯧꯊꯣꯛꯇꯨꯅ ꯌꯣꯝꯁꯤꯟꯕꯤꯔꯒꯦ꯫ ꯃꯁꯥꯁꯤꯗꯤ ꯁꯥꯏꯍꯦ, ꯂꯥꯏꯍꯧ ꯑꯣꯏꯔꯖꯥꯠꯂꯅꯦ? ꯀꯃꯥꯏꯅ ꯇꯧꯅꯤ ꯁꯤꯗꯤ? ꯃꯤꯅ ꯎꯔꯒ ꯑꯩꯕꯨ ꯀꯩꯅꯣꯝ ꯈꯟꯈꯤꯗꯅꯕ꯫ ꯃꯩ ꯍꯥꯟꯅ ꯑꯃꯨꯛꯇ ꯍꯧꯒꯠꯀꯦꯁꯦ꯫ ꯃꯥꯂꯦꯝꯅ ꯃꯐꯝ ꯑꯗꯨꯋꯥꯏꯗꯒꯤ ꯎꯅꯥ ꯋꯥꯅꯥꯁꯤꯡ ꯑꯀꯪꯕ ꯈꯔ ꯈꯣꯝꯗꯨꯅ ꯃꯩ ꯍꯧꯒꯠꯂꯝꯃꯤ꯫ ꯃꯩꯁꯥ ꯈꯔ ꯐꯪꯕꯗ ꯊꯣꯏꯕꯤ ꯒ꯭ꯌꯥꯟ ꯈꯔ ꯂꯥꯛꯄꯒꯨꯝ ꯇꯧꯔꯝꯃꯤ꯫ ꯑꯗꯨꯒ ꯅꯥꯁꯣꯟ ꯄꯤꯛꯅ, ꯏꯃꯥ, ꯁꯤꯗꯤ ꯑꯍꯜ ꯅꯠꯇꯦꯅꯦ, ꯌꯥꯝ ꯅꯍꯥꯅꯤꯅꯦ꯫ ꯆꯍꯤ ꯁꯨꯗꯅ ꯌꯨꯝ ꯄꯥꯟꯕ ꯃꯧ ꯃꯆꯥꯒ ꯑꯣꯏꯔꯖꯥꯠꯂꯣ? ꯁꯣꯝꯕ ꯀꯔꯥꯏꯗꯩꯅꯣ? ꯀꯔꯤ ꯃꯤꯡ ꯀꯧꯒꯦ? ꯑꯩ ꯌꯨꯝ ꯐꯥꯎꯕ ꯊꯤꯟꯖꯔꯝꯒꯦ꯫ ꯌꯥꯅꯤꯌꯦ ꯏꯕꯨꯡ꯫ ꯃꯥꯅ ꯑꯩꯁꯦ ꯐꯠꯇꯕ ꯃꯤ ꯑꯣꯏꯅꯒ ꯎꯔꯕꯖꯥꯠꯂꯣ? ꯑꯩꯅꯒ ꯂꯝꯕꯤ ꯂꯝꯍꯥꯡꯅꯗꯅ ꯌꯨꯝꯗꯅ ꯑꯩ ꯀꯣꯏꯊꯤ ꯊꯤꯅꯔꯝꯗꯣꯏꯁꯤꯒ? ꯏꯕꯨꯡ, ꯌꯥꯅꯤꯌꯦ, ꯑꯩ ꯌꯨꯝꯗ ꯍꯟꯕ ꯉꯝꯃꯅꯤ꯫ ꯇꯨꯕ ꯇꯥꯔꯦꯅꯦ ꯃꯥꯅ ꯇꯧꯔꯤꯁꯦ꯫ ꯑꯩ ꯌꯨꯝꯗ ꯊꯤꯟꯕꯤꯌꯨ, ꯑꯩ ꯆꯠꯄ ꯉꯝꯗ꯭ꯔꯦ꯫ ꯃꯥꯗꯤ ꯀꯞꯈ꯭ꯔꯦꯅꯦ, ꯌꯥꯝꯅ ꯅꯨꯡꯁꯤꯌꯦ ꯃꯥꯏ ꯃꯇꯧꯁꯦ꯫ ꯏꯆꯦ, ꯑꯩ ꯁꯒꯣꯜꯁꯤꯗ ꯀꯥꯁꯤꯀꯣ? ꯏꯕꯨꯡ, ꯑꯩ ꯁꯒꯣꯜ ꯇꯣꯡꯕ ꯀꯤꯌꯦ, ꯈꯣꯡꯅ ꯇꯞꯅ ꯆꯠꯁꯤ꯫ ꯅꯪ ꯉꯝꯂꯣꯏꯅꯦ ꯈꯣꯡꯅ ꯆꯠꯄꯗꯤ, ꯅꯪꯗꯤ ꯅꯁꯥ ꯌꯥꯝꯅ ꯉꯝꯗ꯭ꯔꯦ꯫ ꯉꯝꯅꯤꯌꯦ ꯏꯕꯨꯡ꯫ ꯅꯤꯡꯉꯥꯏ ꯀꯜꯂꯤꯍꯦ ꯃꯁꯤꯒꯤ ꯅꯨꯄꯤꯁꯤꯁꯨ꯫ ꯑꯗꯨꯗꯤ ꯑꯩꯒꯤ ꯈꯨꯠꯁꯦ ꯁꯤꯗ ꯄꯥꯏꯔꯧꯁꯦ꯫ ꯇꯨꯡꯒꯣꯜꯁꯤꯁꯨ ꯉꯥ ꯌꯥꯎꯖꯥꯠꯂꯣ? ꯃꯇꯣꯡ ꯀꯟꯅ ꯀꯣꯜꯂꯦꯗ꯫ ꯑꯗꯣ ꯅꯪꯒꯤ ꯃꯤꯡ ꯀꯔꯤ ꯀꯧꯒꯦ? ꯌꯨꯝꯅ ꯀꯗꯥꯏꯗ ꯂꯩꯒꯦ? ꯊꯣꯏꯕꯤ ꯀꯧꯋꯦ ꯏꯕꯨꯡ, ꯑꯗꯨꯒ ꯑꯩꯒꯤ ꯌꯨꯝꯗꯤ ꯃꯥꯡꯗꯧꯔꯤꯕ ꯈꯨꯜ ꯑꯁꯤꯗꯒꯤꯅꯤ꯫ ꯏꯕꯨꯡꯗꯤ ꯀꯗꯥꯏꯗꯒꯤꯅꯣ? ꯀꯥꯏꯗ ꯂꯥꯛꯄꯅꯣ? ꯑꯩꯗꯤ ꯑꯔꯥꯞꯄ ꯈꯨꯡꯒꯪ ꯆꯤꯡꯈꯩ ꯍꯥꯏꯔꯤꯕ ꯑꯗꯨꯗꯒꯤꯅꯤ꯫ ꯌꯨꯝꯗꯒꯤ ꯈꯠꯅꯔꯒ ꯅꯠꯇꯦ, ꯊꯕꯛ ꯑꯃ ꯆꯠꯂꯨꯔꯒ ꯍꯜꯂꯛꯄꯗ ꯂꯝꯕꯤ ꯂꯝꯍꯥꯡꯅꯕꯗꯒꯤ ꯅꯪꯒ ꯊꯦꯡꯅꯔꯤꯁꯤꯅꯤ꯫ ꯑꯗꯣ ꯅꯪꯕꯨ ꯊꯣꯏꯕꯤ, ꯀꯃꯥꯏꯅ ꯇꯧꯅꯤ ꯁꯤꯗꯤ? ꯎꯏ ꯂꯩꯔꯝꯃꯤꯅꯦ꯫ ꯃꯁꯥꯁꯤꯁꯨ ꯃꯩ ꯍꯧꯅ ꯁꯥꯔꯤꯅꯦ꯫ ꯃꯣꯏ ꯈꯨꯜꯁꯤꯕꯨ ꯄꯥꯟꯖꯤꯒ ꯑꯝꯇ ꯂꯩꯇꯕꯖꯥꯠꯂꯣ? ꯁꯣꯝꯗ ꯃꯧꯄꯥꯗꯨꯅ, ꯏꯃꯥ, ꯑꯥꯗ ꯅꯨꯄꯥ ꯑꯃꯅ ꯑꯩꯈꯣꯏ ꯏꯆꯦ ꯃꯥꯟꯕ ꯑꯃ ꯐꯥꯔꯒ ꯄꯨꯔꯛꯑꯦ꯫ ꯀꯔꯤ ꯍꯥꯏꯕ ꯏꯕꯨꯡꯉꯣ? ꯀꯔꯥꯏ? ꯏꯃꯥ, ꯃꯥꯡꯗ ꯂꯥꯛꯏꯁꯦ ꯃꯥꯅꯤꯅꯦ, ꯅꯆꯦꯅꯤꯅꯦ꯫ ꯍꯦ ꯏꯕꯨꯡꯉꯣ, ꯅꯪ ꯀꯅꯥꯅꯣ? ꯀꯔꯤꯒꯤꯅꯣ ꯑꯩꯒꯤ ꯏꯆꯥꯅꯨꯄꯤꯗꯣ ꯑꯗꯨꯃꯥꯏꯅ ꯄꯨꯔꯛꯏꯗꯤ? ꯅꯪꯒꯤꯗꯨ ꯑꯩꯒꯤ ꯏꯆꯥꯅꯨꯄꯤꯁꯤ ꯐꯥꯔꯒ ꯄꯨꯗꯣꯏ ꯇꯧꯔꯤꯔꯥ? ꯏꯃꯥ, ꯏꯆꯦꯅ ꯂꯤꯠꯂꯤ ꯐꯨꯔꯤꯠꯁꯦ ꯀꯅꯥꯒꯤꯅꯣ? ꯍꯣꯏꯅꯦ ꯏꯕꯨꯡꯉꯣ꯫ ꯍꯦ, ꯅꯪꯅ ꯑꯩꯒꯤ ꯏꯆꯥꯁꯤ ꯅꯪꯒꯤ ꯐꯨꯔꯤꯠꯁꯤ ꯂꯤꯠꯁꯤꯜꯂꯒ
ꯄꯨꯒꯦ ꯇꯧꯔꯤꯔꯥ ꯍꯥ ꯅꯪ ꯃꯤ ꯇꯥꯅꯕ ꯂꯥꯎꯔꯒ ꯐꯨꯍꯜꯂꯨꯔꯣ ꯏꯃꯥꯅ ꯈꯜꯂꯤꯕꯗꯣ ꯑꯣꯟꯅꯔꯦ ꯏꯆꯥꯅꯨꯄꯤꯁꯦ ꯄꯥꯟꯖꯤ ꯑꯃꯒꯤ ꯃꯅꯥꯛꯇ ꯄꯨꯔꯒ ꯑꯃꯨꯛꯇ ꯍꯥꯟꯅ ꯌꯦꯡꯊꯣꯛꯄꯤꯌꯨ ꯃꯁꯥꯁꯦ ꯌꯥꯝ ꯀꯟꯅ ꯉꯝꯗꯕ ꯃꯥꯜꯂꯦ ꯃꯥꯂꯦꯝꯅ ꯊꯣꯏꯕꯤꯒꯤ ꯃꯃꯥꯗ ꯃꯇꯧ ꯀꯔꯝꯅ ꯊꯣꯏꯕꯤ ꯂꯩꯔꯝꯒꯦ ꯍꯥꯏꯕ ꯄꯨꯝꯕ ꯋꯥꯔꯤ ꯂꯤꯔꯝꯃꯤ ꯋꯥꯔꯤꯁꯤꯡꯗꯨ ꯇꯥꯔꯒ ꯌꯥꯝ ꯊꯨꯅ ꯊꯣꯏꯕꯤꯕꯨ ꯌꯨꯝꯗ ꯄꯨꯗꯨꯅ ꯐꯤ ꯑꯊꯥꯕ ꯀꯌꯥ ꯁꯨꯞꯆꯤꯟꯗꯨꯅ ꯍꯤꯗꯥꯛ ꯂꯥꯡꯊꯛ ꯁꯦꯝꯗꯨꯅ ꯃꯃꯥꯅ ꯌꯦꯡꯕꯤꯔꯝꯃꯤ ꯃꯇꯝꯁꯨ ꯊꯦꯡꯈꯤꯕꯅ ꯅꯨꯃꯤꯠ ꯇꯥꯔꯝꯃꯤ ꯃꯥꯂꯦꯝꯗꯤ ꯇꯧꯐꯝ ꯈꯪꯗꯅ ꯊꯣꯏꯕꯤꯒꯤ ꯌꯨꯝꯗ ꯂꯩꯔꯤ ꯏꯕꯨꯡꯉꯣꯒꯤ ꯃꯤꯡꯗꯤ ꯀꯔꯤ ꯀꯧꯒꯦ ꯀꯔꯥꯏꯗꯒꯤꯅꯣ ꯅꯪꯕꯣ ꯉꯁꯤ ꯏꯆꯥ ꯊꯦꯡꯅꯔꯝꯗ꯭ꯔꯕꯗꯤ ꯑꯩꯒꯤ ꯏꯆꯥ ꯊꯣꯏꯕꯤꯁꯦ ꯀꯔꯤ ꯑꯣꯏꯔꯝꯒꯅꯤ ꯃꯥꯂꯦꯝ ꯀꯧꯏꯃ ꯆꯤꯡꯈꯩꯈꯨꯜꯗꯒꯤꯅꯤ ꯊꯕꯛ ꯑꯃ ꯆꯠꯂꯨꯕꯅꯤ ꯍꯜꯂꯛꯄꯗ ꯂꯝꯕꯤ ꯈꯪꯗꯗꯅ ꯁꯨꯝ ꯂꯥꯛꯄꯗ ꯏꯃꯥꯒꯤ ꯏꯆꯥ ꯊꯣꯏꯕꯤꯁꯦ ꯊꯦꯡꯅꯖꯕꯅꯤ ꯑꯗꯣ ꯏꯃꯥ ꯑꯩ ꯑꯃꯨꯛ ꯌꯨꯝꯗ ꯍꯟꯅꯕ ꯇꯧꯔꯒꯦ ꯊꯣꯏꯕꯤꯁꯤꯕꯨ ꯀꯩꯁꯨ ꯇꯧꯔꯣꯏꯗꯕ ꯖꯥꯠꯂ ꯏꯃꯥ ꯏꯕꯨꯡꯉꯣ ꯅꯪꯕꯨ ꯃꯝꯁꯨ ꯃꯝꯂꯦ ꯉꯁꯤꯒꯤꯗꯤ ꯏꯃꯥꯒꯤꯗ ꯂꯩꯈ꯭ꯔꯣꯗꯅ ꯍꯌꯦꯡ ꯑꯌꯨꯛ ꯉꯟꯇꯥꯅ ꯍꯦꯛ ꯆꯠꯂꯣ ꯑꯩ ꯃꯧꯄꯥꯗꯨꯅ ꯏꯃꯧ ꯄꯥꯕ ꯍꯜꯂꯛꯏ ꯍꯥ ꯅꯄꯥ ꯍꯜꯂꯛꯏ ꯍꯥꯏꯕ ꯏꯕꯨꯡꯉꯣ ꯅꯪ ꯉꯁꯤꯒꯤ ꯃꯅꯥꯛꯇ ꯂꯩꯌꯨ ꯏꯃꯥ ꯅꯄꯥꯒꯤ ꯏꯔꯨꯖꯅꯅꯕ ꯏꯁꯤꯡ ꯍꯩꯔꯨꯒꯦ ꯏꯕꯨꯡꯉꯣ ꯃꯥꯂꯦꯝ ꯑꯗꯨꯝ ꯐꯝꯃꯨꯀꯣ ꯍꯪꯒꯣꯏꯒꯅꯨ ꯑꯩꯈꯣꯏꯒꯤ ꯌꯨꯝꯁꯦ ꯐꯤꯕꯝꯕꯨꯗꯤ ꯈꯔ ꯆꯥꯗꯕꯅꯤ ꯏꯕꯨꯡꯉꯣ ꯌꯥꯅꯤꯗ ꯏꯃꯥ ꯍꯩ ꯃꯃꯥ ꯃꯄꯥꯟꯗ ꯁꯒꯣꯜ ꯑꯃ ꯂꯩꯔꯤꯁꯤ ꯀꯅꯥꯒꯤꯅꯣ ꯌꯥꯝꯅ ꯐꯖꯩꯅꯦ ꯃꯥꯂꯦꯝꯒꯤꯅꯤ ꯃꯥꯂꯦꯝ ꯍꯥꯏꯗꯤ ꯀꯅꯥꯅꯣ ꯃꯃꯥ ꯎꯗ꯭ꯔꯕꯣ ꯁꯤꯗ ꯂꯩꯔꯤꯁꯤꯕꯣ ꯏꯍꯦ ꯃꯥꯗꯤ ꯀꯥꯏꯗꯒꯤꯅꯣ ꯑꯩꯈꯣꯏ ꯊꯣꯏꯕꯤꯒ ꯈꯪꯅꯕ ꯅꯨꯄꯥꯔꯣ ꯃꯁꯛ ꯐꯖꯩꯅꯦ ꯌꯥꯏ ꯏꯄꯥꯅ ꯌꯥꯏ ꯍꯥꯏꯔꯤꯁꯤꯅꯤ ꯑꯗꯣ ꯏꯕꯨꯡꯉꯣ ꯑꯩꯈꯣꯏꯗꯤ ꯈꯔ ꯂꯥꯏꯔꯕ ꯃꯤꯅꯤꯀꯣ ꯊꯃꯣꯏꯕꯨꯗꯤ ꯏꯅꯥꯛ ꯈꯨꯟꯈ꯭ꯔꯕ ꯑꯩꯈꯣꯏ ꯊꯣꯏꯕꯤꯁꯦ ꯂꯩꯁꯥꯕꯤ ꯐꯥꯔꯕꯣꯏꯔꯦꯀꯣ ꯑꯣ ꯈꯪꯍꯧꯗꯦꯅꯦꯀꯣ ꯃꯃꯥ ꯃꯥꯂꯦꯝꯅ ꯑꯁ ꯂꯣꯏꯔꯦꯗꯅ ꯑꯩꯗꯤ ꯀꯔꯤꯅꯣ ꯃꯣꯏ ꯃꯄꯥꯅ ꯉꯥꯡꯂꯤ ꯋꯥꯗꯨꯕꯣ ꯃꯤꯒꯤ ꯃꯆꯥꯁꯦ ꯏꯀꯥꯏꯕꯅ ꯂꯣꯏꯔꯝꯃꯅꯤ ꯏꯕꯨꯡꯉꯣ ꯅꯪ ꯀꯩꯁꯨ ꯈꯟꯒꯅꯨꯀꯣ ꯀꯩꯁꯨ ꯈꯟꯒꯅꯨ ꯊꯣꯏꯕꯤꯒꯤ ꯃꯄꯥꯁꯦ ꯉꯥꯡꯉꯣꯏ ꯀꯌꯥꯗꯤ ꯈꯪꯗꯕꯅꯤ ꯈꯟꯗꯦꯗ ꯏꯃꯥ ꯑꯩꯅ ꯈꯜꯂꯤꯁꯤ ꯁꯣꯏꯔꯕ꯭ꯔꯦꯅꯦ ꯃꯃꯥ ꯁꯣꯏꯔꯦ ꯏꯔꯨꯗꯣ ꯍꯥꯟꯅ ꯑꯝꯇ ꯂꯨꯊꯣꯛꯄꯤꯔꯛꯑꯣ ꯊꯣꯏꯕꯤꯗꯤ ꯃꯄꯥꯒꯤ ꯋꯥꯗꯨ ꯇꯥꯔꯒ ꯏꯀꯥꯏꯕꯅ ꯇꯨꯃꯤꯟꯅ ꯅꯣꯛꯆꯩ ꯃꯥꯂꯦꯝꯕꯨꯁꯨ ꯍꯨꯔꯥꯟꯅꯁꯨ ꯌꯦꯡꯖꯔꯝꯃꯤ ꯃꯥꯂꯦꯝ ꯅꯨꯃꯤꯗꯥꯡꯗꯨꯃꯗꯤ ꯊꯣꯏꯕꯤꯒꯤ ꯌꯨꯝꯗ ꯏꯀꯥꯏ ꯂꯦꯛꯄ ꯇꯥꯔꯝꯃꯤ ꯅꯨꯃꯤꯗꯥꯡ ꯑꯗꯨ ꯆꯦꯡ ꯆꯔꯥꯁꯨ ꯐꯥꯗꯕꯗꯨꯗ ꯃꯃꯥꯒ ꯃꯄꯥꯒꯗꯨ ꯇꯧꯐꯝ ꯈꯪꯗꯗꯨꯅ ꯀꯣꯏꯆꯦꯟ ꯆꯦꯜꯂꯝꯃꯤ ꯑꯗꯨꯕꯨ ꯊꯣꯏꯕꯤ ꯃꯥꯂꯦꯝꯒꯤ ꯃꯃꯥꯡꯗ ꯏꯀꯥꯏꯕꯅ ꯇꯨꯃꯤꯟꯅ ꯀꯞꯂꯝꯃꯤ ꯏꯃꯨꯡ ꯑꯗꯨꯗ ꯇꯧꯔꯤꯕ ꯐꯤꯕꯝ ꯑꯗꯨ ꯃꯥꯂꯦꯝꯗꯤ ꯂꯣꯏꯅ ꯎꯔꯝꯃꯤ ꯈꯪꯂꯝꯃꯤ ꯑꯗꯨꯕꯨ ꯈꯪꯁꯤꯟꯅꯗꯅ ꯃꯧꯄꯥꯗꯨꯒ ꯁꯥꯟꯅꯗꯨꯅ ꯂꯩꯔꯝꯃꯤ ꯃꯃꯥ ꯆꯥꯛꯇꯨ ꯂꯣꯏꯔꯗꯤ ꯁꯠ ꯆꯥꯍꯧꯁꯤ ꯃꯄꯥꯟꯗ ꯅꯣꯡꯅ ꯄꯨꯡꯃꯝ ꯃꯝꯈ꯭ꯔꯦ ꯅꯣꯡ ꯇꯥꯔꯛꯂꯕꯗꯤ ꯏꯃꯨꯡꯁꯦ ꯄꯨꯝꯇꯥꯎ ꯑꯃꯨꯛ ꯇꯥꯎꯔꯅꯤ ꯃꯣꯏ ꯃꯄꯥꯁꯨ ꯇꯨꯔꯦꯟ ꯃꯄꯥꯟꯗ ꯍꯧꯔꯤꯕ ꯏꯁꯤꯡꯗꯣ ꯈꯔ ꯍꯦꯛ ꯐꯥꯜꯂꯒ ꯌꯨꯝꯊꯛꯁꯦ ꯈꯔ ꯄꯣꯠꯆꯦꯟꯕꯤꯌꯨ ꯍꯥꯏꯔꯕꯅꯤ ꯏꯍꯦ ꯁꯪꯗ ꯇꯧꯔꯤꯕꯅꯤꯅꯦꯍꯦ ꯃꯃꯥ ꯏꯃꯥ ꯑꯩ ꯆꯥꯎꯔꯒ ꯐꯖꯕ ꯏꯅ ꯀꯨꯞꯀꯦ ꯏꯆꯥꯅ ꯆꯥꯎꯕ ꯉꯥꯏꯔꯗꯤ ꯏꯕꯨꯡꯉꯣ ꯌꯨꯝꯁꯤꯗꯤ ꯅꯨꯡꯁꯤꯅ ꯍꯨꯝꯗꯅ ꯂꯣꯏꯅ ꯄꯨꯈ꯭ꯔꯅꯤꯗ ꯑꯗꯣ ꯃꯣꯏ ꯃꯄꯥꯒ ꯏꯕꯨꯡꯉꯣ ꯃꯥꯂꯦꯝꯒ ꯆꯥꯛꯁꯦ ꯍꯥꯟꯅ ꯆꯥꯔꯨ ꯂꯥꯛꯑꯣ ꯃꯥꯂꯦꯝ ꯂꯥꯛꯑꯣ ꯍꯥꯎꯇꯕ ꯈꯔ ꯆꯥꯔꯨ ꯂꯥꯛꯑꯣ ꯆꯥꯛ ꯑꯣꯛꯇ꯭ꯔꯁꯨꯅꯦ ꯍꯥꯏꯔꯛꯎꯀꯣ ꯆꯐꯨꯗ ꯆꯥꯛ ꯌꯥꯝꯅ ꯂꯩꯔꯤ ꯃꯄꯥꯅ ꯉꯁꯥꯏ ꯊꯣꯡꯂꯤꯕ ꯆꯦꯡꯗꯨꯒ ꯇꯞꯅ ꯉꯥꯡꯉꯨꯍꯦ ꯀꯔꯤꯅꯣ ꯈꯪꯗꯦ ꯃꯃꯥ ꯑꯩꯗꯤ ꯆꯥꯛ ꯌꯥꯝꯅ ꯆꯥꯅꯤꯡꯗꯦꯀꯣ ꯉꯁꯥꯏ ꯊꯕꯛ ꯁꯨꯐꯝꯗ ꯃꯪꯒ꯭ꯔꯥ ꯐꯨꯠꯂꯒ ꯇꯞꯇꯥꯏ ꯆꯥꯔꯒ ꯂꯥꯛꯑꯕꯅꯤ ꯃꯧꯄꯥ ꯅꯨꯄꯥꯗꯨꯅ ꯍꯤꯍꯤ ꯄꯥꯕꯩꯁꯦ ꯇꯧꯁꯟꯅꯩꯅꯦ ꯑꯩꯈꯣꯏ ꯄꯥꯕꯩꯁꯦ ꯑꯩ ꯈꯪꯉꯤ ꯍꯩ ꯆꯥꯛ ꯆꯥꯔꯨ ꯂꯥꯛꯑꯣ ꯐꯔꯛ ꯇꯨꯔꯛ ꯉꯥꯡ ꯂꯩꯗꯣꯏ ꯁꯔꯨꯛꯄꯨꯗꯤꯅꯦ ꯃꯥꯂꯦꯝ ꯂꯥꯛꯑꯣ ꯅꯪꯁꯨ ꯃꯥꯂꯦꯝꯅ ꯏꯃꯥ ꯊꯣꯏꯕꯤꯁꯦ ꯍꯥꯟꯅ ꯆꯥꯛ ꯆꯥꯍꯟꯁꯤ ꯑꯗꯨꯒ ꯍꯤꯗꯥꯛ ꯄꯤꯊꯛꯅꯕ ꯊꯣꯏꯕꯤꯅ ꯌꯥꯅꯤ ꯏꯕꯨꯡ ꯄꯥꯕꯒ ꯏꯕꯨꯡꯒ ꯍꯥꯟꯅ ꯆꯥꯔꯣ ꯑꯗꯨꯒ ꯑꯩꯈꯣꯏ ꯑꯃꯨꯛ ꯆꯥꯒꯦ ꯂꯥꯛꯑꯣꯁꯦ ꯑꯩꯈꯣꯏ ꯏꯟꯅꯔꯤꯉꯩꯗ ꯅꯣꯡ ꯇꯥꯔꯛꯄꯅ ꯑꯃꯨꯛ ꯍꯥꯜꯂꯅꯤꯅꯦ ꯃꯄꯥꯅ ꯍꯥꯏꯔꯛꯄꯅꯤ ꯃꯄꯥꯗꯨ ꯆꯥꯛ ꯈꯔ ꯆꯥꯔꯝꯂꯒ ꯃꯆꯥꯁꯤꯡꯒꯤ ꯈꯜꯂꯒ ꯑꯣꯛꯈ꯭ꯔꯦ ꯃꯥꯂꯦꯝꯁꯨ ꯈꯔ ꯆꯥꯔꯒ ꯑꯣꯛꯈ꯭ꯔꯦ ꯃꯃꯥꯒ ꯃꯧꯄꯥꯒ ꯊꯣꯏꯕꯤꯒ ꯑꯃꯨꯛ ꯆꯥꯏ ꯃꯄꯥꯒ ꯃꯥꯂꯦꯝꯒ ꯐꯨꯡꯒꯥꯗ ꯐꯝꯂꯒ ꯃꯩ ꯇꯤꯛꯇꯨꯅ ꯋꯥꯔꯤ ꯁꯥꯏ ꯆꯥꯛ ꯆꯥꯕ ꯂꯣꯏꯅꯗꯨꯅ ꯃꯥꯂꯦꯝꯒꯤ ꯇꯨꯝꯐꯝ ꯁꯦꯝꯃꯤ ꯂꯩꯕꯥꯛꯇ ꯊꯥꯗꯨꯅ ꯑꯁꯨꯝꯅ ꯅꯨꯃꯤꯠꯁꯤꯃ ꯍꯧꯈ꯭ꯔꯦ
ꯊꯣꯏꯕꯤꯒꯤ ꯃꯃꯥꯒ ꯃꯄꯥꯒꯅ ꯃꯥꯂꯦꯝꯗ ꯃꯌꯨꯝꯒꯤ ꯂꯝꯕꯤ ꯇꯥꯛꯇꯨꯅ ꯃꯥꯂꯦꯝ ꯆꯠꯅꯕ ꯇꯧꯏ. ꯊꯣꯏꯕꯤꯁꯨ ꯉꯔꯥꯡꯗꯒꯤꯗꯤ ꯅꯥꯕ ꯌꯥꯝꯅ ꯐꯔꯤ. 이bun기 프리시마디 ꯑꯩ ꯁꯨꯔꯒ ꯊꯤꯟꯖꯔꯛꯑꯒꯦ 이봉. 야니다 수드르소. 아이름니 싱크라게. 바바, 이마, 아이 아무 짤루키게. 이마 거기 인코시다 타바야바 머루마라 아이 뿌라게. 토이비. 하이엔카이디 나상감저디 nga phaba sakanu ko. Atomba, 짤루키게 고. 토이비기 마빠나. 아이코이기 인코 마사시데부 까리부 타도이노다 이봉어. ꯌꯥꯝ ꯊꯥꯕ ꯌꯥꯅꯤ ꯄꯥꯕ. ꯍꯣꯏ ꯍꯣꯏ. ꯅꯪꯁꯨꯅꯦ ꯌꯨꯝꯗ ꯄꯥꯈꯠꯅꯕꯅ ꯑꯃꯨꯛ ꯇꯣꯏꯕ ꯂꯣꯏꯔꯝꯃꯅꯤ. ꯌꯨꯝ ꯌꯧꯅꯕ ꯆꯠꯂꯨꯀꯣ ꯏꯕꯨꯡꯉꯣ. ꯍꯣꯏ. ꯆꯠꯂꯦ. ꯃꯕꯨꯛ ꯃꯄꯥꯎ ꯌꯥꯝꯅ ꯐꯩꯗꯀꯣ ꯏꯕꯨꯡꯉꯣ ꯑꯁꯦ. ꯍꯧꯖꯤꯛꯀꯤ ꯃꯇꯝ ꯑꯁꯤꯗ ꯑꯁꯨꯃꯥꯏꯅ ꯐꯕ ꯃꯤꯁꯦ ꯑꯇꯥꯡꯕꯅꯤ. ꯀꯅꯥꯒꯨꯝꯕ ꯅꯨꯄꯥ ꯑꯣꯏꯔꯝꯂꯕꯗꯤ ꯏꯆꯥ ꯊꯣꯏꯕꯤꯁꯦ ꯉꯔꯥꯡ ꯀꯔꯤ ꯑꯣꯏꯔꯝꯒꯅꯤ ꯃꯣꯏ ꯃꯄꯥ. ꯃꯃꯥ, ꯅꯪ ꯑꯣꯏꯅ ꯐꯨꯊꯔꯛꯀꯅꯤꯗ. ꯏꯆꯥ ꯊꯣꯏꯕꯤꯁꯦ ꯃꯁꯥ ꯉꯝꯗꯦꯁꯨ ꯈꯪꯂꯤꯕꯅꯤ. ꯑꯗꯨꯒ nga phaba kari chatlalibano ha adusu mathanta lamhangduda o aisu khangaudiye makpa nupa sina nga saninge haina phaba chatana leiramini khangdana aingodi hekta tainei wani yari bai ma paba adoima ibung malemdo mayum yauramadro kadai de kino he chakhi de ngai khridubo lao ima hidak sembige amuk thaknanaba moi mapadi ngasi thabak chatloidro chattoini mama ꯆꯠꯇ꯭ꯔꯗꯤ ꯆꯔꯥ ꯍꯦꯟꯗꯧꯔꯤꯕꯅꯤ. ꯍꯣꯏꯁꯦ, ꯑꯩꯁꯨ ꯐꯧ ꯈꯔ ꯈꯨꯜꯂꯨꯒꯦ. ꯍꯧꯖꯤꯛꯀꯤꯗꯤ ꯃꯥꯏꯔꯦꯜꯗꯣ ꯐꯨꯠꯂꯒ ꯆꯥꯃꯤꯟꯅꯔꯁꯤ. ꯏꯕꯨꯡꯉꯣꯒꯤꯗꯤ ꯉꯔꯥꯡ ꯑꯩꯅ ꯆꯖꯤꯛ ꯈꯔ ꯊꯝꯍꯧꯕꯅꯤ. ꯑꯗꯨ ꯑꯣꯏꯅ ꯄꯤꯖꯔꯁꯤ. ꯍꯣꯏ. ꯁꯨꯃꯥꯏꯅ ꯀꯌꯥꯝ ꯀꯨꯏꯅ ꯋꯥꯈꯤꯗꯣꯏꯅꯣ? ꯑꯩꯈꯣꯏꯁꯤꯅ ꯒ꯭ꯌꯥꯟ ꯇꯥꯗꯦꯗ. 이bun 마렘도 mayum 여러madra. 마부 ꯑꯩꯈꯣꯏꯗ ꯑꯃꯨꯛ ꯂꯥꯛꯈꯤꯗꯣꯏ ꯖꯥꯠꯂꯥ? ꯀꯔꯤꯒꯤꯅꯣ? ꯑꯩꯅ 이bun 마렘ꯒꯤ ꯋꯥꯈꯜꯗꯒꯤ ꯑꯇꯣꯞꯄ ꯋꯥꯈꯜ ꯑꯃꯃꯨꯛ ꯍꯣꯡꯕ ꯁꯨꯡꯉꯝ ꯉꯝꯗ꯭ꯔꯤꯁꯤꯕꯣ. ꯑꯩ ꯀꯩꯗꯧꯔꯦ ꯍꯥꯏꯕꯅꯣ? ꯆꯦ, ꯏꯃꯨꯡꯗ ꯆꯪꯉꯁꯤ ꯂꯥꯛꯑꯣ. ꯆꯪꯂꯗꯕꯅꯤ ꯏꯕꯨꯡꯉꯣ. ꯃꯥꯂꯦꯝꯅ ꯌꯨꯝ ꯌꯧꯕꯒ 이마, ꯑꯩꯈꯣꯏꯒꯤ ꯍꯋꯥꯏ ꯊꯔꯥꯛ ꯃꯔꯨ, ꯍꯪꯒꯥꯝ ꯃꯔꯨ, ꯍꯋꯥꯏ ꯃꯨꯕꯤ ꯃꯔꯨ, ꯃꯥꯏꯔꯦꯟ ꯃꯔꯨ, ꯀꯩꯅꯣ ꯑꯔꯩꯕ ꯃꯈꯩ ꯃꯔꯨ ꯂꯣꯏꯅ ꯄꯤꯔꯛꯑꯣ. ꯅꯪ ꯉꯔꯥꯡ ꯀꯗꯥꯏ ꯂꯩꯔꯨꯏ? ꯍꯥ? ꯁꯣꯝꯗꯅ ꯅꯌꯥꯝꯕ ꯍꯣꯏꯅ ꯇꯩꯃ ꯍꯣꯏꯅ ꯅꯪ ꯊꯤꯕꯗ ꯁꯥꯠꯂꯦ. ꯅꯠꯇꯦ, ꯅꯪꯅ ꯌꯨꯝꯗ ꯈꯤꯇꯪ ꯍꯦꯛ ꯁꯥꯎꯅꯕꯒ ꯌꯨꯝ ꯊꯥꯗꯣꯛꯂꯒ ꯍꯦꯛꯇ ꯆꯠꯈ꯭ꯔꯤꯁꯤ ꯀꯔꯤꯒꯤꯅꯣ ꯍꯥꯏꯕꯅꯤꯅꯦ. ꯂꯥꯎꯅꯦ, ꯏꯃꯥ ꯑꯃꯨꯛꯇ ꯐꯨꯒꯦ ꯂꯥꯎꯑꯣ ꯅꯪ. ꯐꯨꯒꯦꯁꯨ ꯀꯣꯟꯅ ꯐꯨꯔꯣ. ꯑꯩꯅ ꯍꯥꯏꯕ ꯏꯪꯈꯣꯜꯗ ꯊꯥꯅꯕ ꯃꯔꯨ ꯃꯔꯥꯡꯁꯤꯡꯗꯣ ꯑꯃꯨꯛꯇ ꯍꯥꯟꯅ ꯄꯤꯔꯛꯑꯣ. ꯃꯄꯥꯅ ꯏꯆꯥ ꯃꯁꯤꯡ ꯌꯥꯝꯅ ꯐꯠꯇꯕꯁꯦ ꯉꯁꯤꯗꯤ ꯃꯁꯥꯅ ꯃꯈꯣꯡꯅ ꯊꯣꯡꯅ ꯌꯨꯝꯗ ꯍꯜꯂꯦꯗꯅ. ꯑꯃꯨꯛ ꯆꯠꯈ꯭ꯔꯣ ꯍꯥꯏꯕ꯭ꯔꯣ ꯑꯗꯨꯗꯤ? ꯇꯣꯛꯄꯤꯔꯣꯏ ꯃꯣꯏ ꯃꯄꯥꯁꯤ ꯆꯨꯈꯤ. ꯍꯦ 이bunꯉꯣ, ꯅꯪꯅ ꯍꯥꯏꯔꯤꯕꯗꯣ ꯏꯃꯥ ꯄꯤꯔꯒꯦ. ꯂꯥꯛꯑꯣ. ꯏꯃꯥ ꯉꯔꯥꯡꯗꯒꯤ ꯏꯆꯥ ꯌꯥꯎꯗꯗꯅ ꯆꯥꯛ ꯆꯥꯗ꯭ꯔꯤꯕꯅꯤ. ꯏꯃꯥꯒꯅꯦ ꯆꯥꯛ ꯆꯥꯈꯣꯝ ꯑꯃꯃꯝꯇ ꯆꯥꯔꯨꯈꯤꯁꯤ. ꯃꯣꯏ ꯃꯃꯥ ꯃꯆꯥꯁꯤ ꯃꯤꯠ ꯅꯥꯕꯅ ꯂꯣꯏꯔꯦ 이보. ꯃꯇꯩ ꯃꯁꯤꯡꯅ ꯀꯩꯅꯣ ꯉꯁꯤꯗꯤ ꯃꯤ ꯑꯃ ꯃꯁꯥꯅ ꯃꯈꯣꯡꯅ ꯊꯣꯡꯅ ꯌꯨꯝꯗ ꯂꯥꯛꯏꯅ ꯑꯩꯈꯣꯏꯗꯤ ꯍꯜꯂꯔꯣꯏꯗ꯭ꯔꯅ ꯈꯜꯂꯨꯔꯦ. ꯃꯥꯂꯦꯝꯅ ꯍꯜꯂꯔꯣꯏꯒꯦꯅ ꯈꯜꯂꯨꯔꯕꯅꯤ. ꯑꯩ ꯍꯜꯂꯛꯇ꯭ꯔꯒ 이ꯇꯩꯃ ꯍꯣꯏꯅ ꯑꯩꯒꯤ ꯏꯄꯥ ꯏꯃꯥꯒꯤ ꯌꯥꯝꯂꯕ ꯂꯟꯊꯨꯝ ꯃꯌꯥꯝꯁꯦ ꯁꯦꯠꯇꯅ ꯆꯥꯔꯒ ꯂꯣꯏꯁꯤꯟꯈꯤꯅꯤꯅ ꯑꯃꯨꯛ ꯍꯜꯂꯛꯏꯅꯤ. ꯀꯔꯤ ꯍꯥꯏꯕ ꯍꯧꯖꯤꯛꯀꯤꯗꯣ? ꯑꯣ, ꯃꯣꯏ ꯅꯨꯄꯥ ꯑꯃꯨꯛꯇ ꯂꯥꯛꯑꯣ. ꯃꯇꯩ ꯃꯁꯤꯡꯗꯕꯨ ꯁꯨꯃꯥꯏꯅ ꯀꯅꯥꯅ ꯍꯥꯏꯅꯒꯦ ꯍꯥꯏꯋꯥꯅꯤ? ꯑꯝꯇ ꯊꯣꯛꯄꯤꯔꯛꯑꯣ. ꯃꯌꯥꯝꯕꯁꯤꯡꯗꯨꯅ ꯀꯔꯤꯅꯣ? ꯀꯅꯥꯅ ꯀꯔꯤ ꯍꯥꯏꯔꯤꯅꯣ? ꯃꯥꯂꯦꯝꯅ ꯏꯃꯥ ꯆꯥꯛ ꯆꯥꯗ꯭ꯔꯤꯗꯥꯏꯅꯦ, ꯂꯥꯎ ꯆꯥꯎꯔꯁꯤ. ꯃꯇꯩ ꯃꯁꯤꯡꯗꯨꯅ ꯌꯥꯗ ꯃꯤ ꯎꯁꯤꯠꯇ꯭ꯔꯤꯕꯅ ꯌꯦꯡꯉꯨꯅꯦ. ꯑꯩꯈꯣꯏꯒꯤ ꯅꯨꯄꯥꯁꯤꯡꯁꯤꯕꯨ ꯀꯔꯤꯒꯤ ꯇꯨꯃꯤꯟꯅ ꯂꯩꯔꯤꯕꯅꯣ? ꯅꯅꯥꯎ ꯅꯨꯄꯥꯁꯦ ꯑꯃꯨꯛꯇ ꯐꯨ ꯍꯥꯏꯕꯅꯤ. ꯃꯣꯏ ꯆꯥꯛ ꯆꯥꯕ ꯂꯣꯏꯈꯤꯁꯅꯨ, ꯑꯗꯨꯒ ꯋꯥꯔꯤ ꯁꯥꯒꯦ. ꯑꯗꯣ ꯃꯥꯅ ꯅꯣꯏꯗ ꯀꯔꯤ ꯍꯥꯏꯔꯝꯂꯤꯅꯣꯃꯤ? ꯃꯄꯥꯅ ꯑꯆꯧꯕ, ꯌꯥꯏꯃ, ꯅꯣꯏ ꯃꯔꯝ ꯈꯪꯗꯅ ꯅꯅꯥꯎ ꯅꯨꯄꯥꯁꯦ ꯐꯨꯒꯦꯅ ꯆꯦꯟꯊꯣꯔꯛꯏꯃꯤꯅꯦ. ꯍꯥ? ꯅꯣꯏꯒꯤ ꯅꯨꯄꯤꯅ ꯍꯥꯏꯔꯦꯅ. ꯍꯥ? ꯑꯗꯨꯏ ꯅꯠꯇꯦꯗ ꯄꯥꯕ. ꯑꯩꯈꯣꯏ ꯃꯥꯂꯦꯝꯒꯤ ꯃꯒꯨꯟꯁꯦ ꯑꯩꯈꯣꯏꯅ ꯌꯥꯝ ꯃꯨꯟꯅ ꯈꯪꯕ ꯑꯗꯨꯒꯤꯅꯤ. ꯍꯩ, ꯌꯥꯔꯦꯀꯣ. ꯅꯇꯨꯗꯣ ꯄꯨꯁꯤꯜꯂꯒ ꯏꯃꯨꯡꯗ ꯆꯪꯈ꯭ꯔꯣ. ꯏꯄꯥ ꯁꯥꯎꯔꯛꯑꯗꯤ ꯅꯣꯏꯅ ꯈꯜꯂꯤꯕꯗꯣ ꯃꯆꯦꯠ ꯑꯝꯇ ꯐꯪꯂꯣꯏꯀꯣ. ꯃꯧ ꯌꯥꯏꯃꯅ ꯑꯩꯈꯣꯏ ꯄꯥꯕꯁꯤꯃ ꯀꯩꯁꯨ ꯅꯠꯇ ꯋꯥꯁꯤꯗ ꯕꯤꯡ ꯂꯥꯎꯅ ꯍꯦꯛꯇ ꯁꯥꯎꯒꯠꯂꯛꯀꯅꯤꯕ. ꯁꯥꯎꯒꯠꯇ꯭ꯔꯣ ꯏꯆꯦ? ꯑꯗꯨꯕꯨꯗꯤ
ꯑꯩꯈꯣꯏ ꯄꯥꯕꯒꯤ ꯍꯧꯅꯕꯤꯅꯤ ꯃꯕꯨꯛꯇꯗꯤ ꯀꯩꯁꯨ ꯂꯩꯄꯣꯟꯇꯦꯗ ꯑꯗꯣ ꯄꯥꯕꯅ ꯎꯇꯤ ꯑꯁꯪꯕ ꯆꯥꯅꯤꯡꯉꯦꯅ ꯍꯥꯏꯕꯗꯣ ꯍꯧꯖꯤꯛ ꯊꯣꯡꯅꯗꯣꯏꯅꯤꯀꯣ ꯄꯥꯕ ꯑꯩꯈꯣꯏ ꯄꯥꯕꯁꯦ ꯃꯕꯨꯛ ꯌꯥꯝꯅ ꯐꯕꯅꯤ ꯃꯧ ꯌꯥꯏꯃꯅ ꯍꯣꯔꯦꯟꯗꯤ ꯄꯥꯕꯅ ꯄꯥꯝꯖꯕ ꯆꯒꯦꯝꯗꯣ ꯄꯣꯝꯕꯤꯕ ꯇꯥꯔꯦ ꯏꯟꯁꯥꯡꯁꯤꯡꯗꯣ ꯅꯣꯏꯒꯤ ꯅꯨꯄꯥ ꯃꯣꯔꯥ ꯆꯨꯔꯕꯁꯤꯡꯗꯨꯗ ꯃꯕꯨꯛ ꯄꯦꯟꯅ ꯍꯦꯛ ꯄꯤꯖꯧ ꯑꯩꯗꯤ ꯆꯥꯅꯤꯡꯗꯦ ꯃꯧ ꯑꯅꯤꯗꯨꯅ ꯃꯧ ꯑꯅꯤꯗꯨ ꯃꯥꯒꯤ ꯅꯨꯄꯥꯗꯨ ꯏꯃꯨꯡꯗ ꯄꯨꯁꯤꯜꯂꯒ ꯆꯪꯈ꯭ꯔꯦ ꯃꯥꯂꯦꯝꯁꯨ ꯃꯃꯥꯗꯒꯤ ꯏꯪꯈꯣꯜꯗ ꯊꯥꯔꯨꯅꯕ ꯃꯔꯨ ꯃꯔꯥꯡ ꯃꯌꯥꯝ ꯑꯃ ꯂꯧꯗꯨꯅ ꯊꯣꯏꯕꯤ ꯍꯣꯏꯗ ꯆꯠꯇꯨꯅ ꯄꯤꯔꯝꯃꯤ ꯑꯗꯨꯒ ꯊꯣꯏꯕꯤꯒ ꯃꯃꯥꯒꯅ ꯊꯥꯍꯜꯂꯒ ꯃꯥꯂꯦꯝꯅ ꯏꯁꯤꯡ ꯆꯥꯏꯔꯝꯃꯤ ꯑꯁꯨꯝꯅ ꯃꯥꯂꯦꯝ ꯇꯣꯏꯅ ꯊꯣꯏꯕꯤ ꯍꯣꯏꯗ ꯂꯥꯛꯂꯝꯃꯤ ꯊꯣꯏꯕꯤꯒ ꯃꯥꯂꯦꯝꯒꯁꯨ ꯆꯤꯟꯕꯥꯎ ꯊꯣꯛꯅ ꯐꯣꯡꯗꯣꯛꯅꯗ꯭ꯔꯕꯁꯨ ꯊꯃꯣꯏꯗꯤ ꯌꯥꯝꯅ ꯅꯨꯡꯁꯤꯅꯔꯝꯃꯤ ꯑꯗꯨꯕꯨ ꯈꯨꯜ ꯑꯗꯨꯗ ꯊꯣꯏꯕꯤꯕꯨ ꯂꯨꯝꯖꯕ ꯃꯅꯥꯎ ꯀꯧꯕ ꯄꯥꯈꯪ ꯑꯃꯗꯤ ꯌꯥꯝꯅ ꯁꯥꯎꯔꯝꯃꯤ ꯑꯗꯨꯒ ꯃꯥꯂꯦꯝꯒꯤ ꯃꯇꯩꯃ ꯑꯅꯤꯗꯨꯁꯨ ꯃꯥꯂꯦꯝꯕꯨ ꯀꯣꯏꯁꯦꯟ ꯁꯦꯟꯅꯗꯨꯅ ꯂꯩꯔꯝꯃꯤ ꯃꯅꯥꯎꯅ ꯃꯁꯤꯒꯤ ꯃꯥꯂꯦꯝ ꯍꯥꯏꯔꯤꯕ ꯅꯨꯄꯥꯁꯦ ꯃꯉꯛꯁꯝꯗ ꯊꯧꯔꯤ ꯀꯤꯔꯒ ꯑꯇꯤꯌꯥ ꯃꯊꯛꯇ ꯊꯥꯡꯒꯠꯇꯕ ꯌꯥꯔꯣꯏꯗꯧꯔꯤ ꯃꯗꯨꯒꯤ ꯅꯨꯄꯥꯗꯣ ꯂꯥꯛꯇ꯭ꯔꯤꯉꯩꯁꯤꯗ ꯊꯣꯏꯕꯤ ꯍꯣꯏꯗ ꯆꯠꯂꯨꯒꯦ ꯃꯔꯨꯞ ꯂꯥꯛꯑꯣ ꯊꯣꯏꯕꯤ ꯍꯣꯏꯗ ꯆꯪꯉꯨꯁꯤ ꯊꯣꯏꯕꯤꯗ ꯉꯁꯤꯗꯤ ꯑꯩꯒꯤ ꯊꯃꯣꯏꯗ ꯐꯨꯝꯗꯨꯅ ꯂꯩꯔꯤꯕ ꯃꯥꯕꯨ ꯑꯩꯅ ꯀꯌꯥꯝ ꯅꯨꯡꯁꯤꯕꯒꯦ ꯍꯥꯏꯕꯗꯣ ꯍꯥꯏꯔꯨꯔꯁꯤ ꯌꯥꯔꯛꯀꯗ꯭ꯔꯣ ꯊꯣꯏꯕꯤꯅ ꯃꯥꯅ ꯌꯥꯔꯛꯀꯦꯔꯥ ꯌꯥꯔꯛꯑꯣꯏꯔꯥ ꯄꯥꯈꯪ ꯑꯃꯅ ꯂꯩꯁꯥꯕꯤ ꯑꯃꯗ ꯍꯥꯏꯐꯝ ꯊꯣꯛꯄ ꯅꯨꯡꯁꯤ ꯍꯥꯏꯕ ꯋꯥꯗꯨꯗꯤ ꯍꯥꯏꯕ ꯇꯥꯔꯦꯗꯅ ꯑꯗꯨꯗ ꯃꯥꯅ ꯌꯥꯔꯦ ꯑꯩꯅ ꯍꯔꯥꯎ ꯂꯧꯕꯤꯅꯤ ꯌꯥꯔꯛꯇ꯭ꯔꯦ ꯐꯥꯔꯒ ꯂꯧꯅꯤ ꯑꯩꯒꯤ ꯑꯣꯏꯗꯕ ꯁꯨꯡꯌꯥ ꯌꯥꯗꯦꯅꯤ ꯊꯣꯏꯕꯤꯗꯨ ꯃꯔꯨꯞ ꯑꯗꯨꯗꯤ ꯂꯥꯛꯑꯣ ꯊꯣꯏꯕꯤ ꯍꯣꯏꯗ ꯍꯦꯛꯇ ꯆꯪꯂꯨꯔꯁꯤ ꯁꯣꯝꯗꯁꯨ ꯃꯇꯩꯃ ꯑꯅꯤꯗꯨ ꯑꯍꯜꯗꯨꯅ ꯏꯅꯥꯎ ꯌꯥꯏꯃ ꯅꯪ ꯑꯩꯈꯣꯏ ꯃꯥꯂꯦꯝꯅ ꯇꯣꯏꯅ ꯆꯠꯂꯤꯕ ꯃꯐꯝꯗꯣ ꯈꯪꯂꯕ꯭ꯔꯥ ꯈꯪꯉꯤ ꯀꯩꯅꯣ ꯏꯆꯦ ꯂꯥꯏꯔꯕꯤ ꯅꯨꯄꯤ ꯊꯣꯏꯕꯤ ꯍꯥꯏꯕ꯭ꯔꯥ ꯀꯔꯤꯅꯣ ꯍꯧꯖꯤꯛꯇꯤ ꯑꯩꯈꯣꯏ ꯃꯥꯂꯦꯝꯅ ꯍꯣꯜꯂꯒ ꯄꯤꯗꯅ ꯌꯥꯝ ꯅꯨꯡꯉꯥꯏꯔꯦꯗꯥꯏꯅꯦ ꯍꯣꯏꯍꯦ ꯑꯗꯨꯅꯤ ꯑꯩꯅ ꯅꯉꯣꯟꯗ ꯍꯥꯏꯒꯦ ꯇꯧꯔꯤꯁꯤꯁꯨ ꯃꯥꯅ ꯁꯨꯃꯥꯏꯅ ꯁꯨꯝ ꯅꯨꯄꯤꯗꯨꯗ ꯍꯣꯜꯂꯒ ꯄꯤ ꯂꯩꯔꯗꯤ ꯑꯀꯣꯟꯕꯗ ꯑꯩꯈꯣꯏꯒꯤ ꯁꯔꯨꯛꯁꯨꯅꯦ ꯑꯃꯠꯇ ꯂꯩꯍꯧꯔꯣꯏꯀꯣ ꯑꯗꯨꯅꯤ ꯑꯩꯅ ꯄꯥꯈꯠꯂꯤꯕꯁꯤꯁꯨ ꯑꯗꯨꯅꯤ ꯏꯆꯦꯁꯨ ꯏꯇꯩꯗ ꯐꯠꯇꯕ ꯃꯟꯇ꯭ꯔ ꯈꯔ ꯀꯥꯝꯁꯤꯜꯂꯣ ꯑꯩꯁꯨ ꯅꯣꯏꯅ ꯅꯪ ꯅꯨꯄꯥꯗ ꯍꯨ ꯈꯔ ꯀꯥꯝꯁꯤꯜꯂꯨꯒꯦ ꯃꯧ ꯑꯅꯤꯗꯨ ꯃꯥꯒꯤ ꯅꯨꯄꯥꯗ ꯍꯥꯟꯅꯗꯒꯤ ꯍꯦꯟꯅ ꯍꯨ ꯀꯥꯝꯁꯤꯟꯅꯕ ꯁꯦꯝ ꯁꯥꯈ꯭ꯔꯦ ꯁꯣꯝꯗꯅ ꯃꯅꯥꯎꯅ ꯊꯣꯏꯕꯤ ꯍꯣꯏꯗ ꯂꯥꯛꯄꯗ ꯃꯥꯂꯦꯝꯗ ꯂꯩꯔꯝꯃꯤ ꯅꯨꯄꯥ ꯑꯃꯗꯨꯅ ꯃꯔꯨꯞ ꯃꯅꯥꯎ ꯅꯪꯕꯨ ꯃꯥꯂꯦꯝ ꯍꯥꯏꯔꯤꯕ ꯅꯨꯄꯥꯁꯤ ꯂꯥꯛꯇ꯭ꯔꯤ ꯂꯩꯇꯦ ꯍꯥꯏꯗꯥꯏꯅꯦ ꯑꯗꯨꯒ ꯅꯨꯄꯥꯁꯤꯗꯤ ꯊꯣꯏꯕꯤꯒꯤ ꯃꯧꯄ꯭ꯋꯥ ꯅꯨꯄꯥꯒ ꯄꯨꯟꯅ ꯍꯔꯥꯎ ꯂꯩꯔꯤꯁꯤꯗꯤ ꯑꯣ ꯁꯤ ꯌꯧꯔꯗꯤ ꯃꯔꯨꯞ ꯅꯪ ꯑꯣꯏꯔꯔꯣꯏ ꯑꯗꯨꯅ ꯃꯧ ꯍꯜꯂꯛꯄꯤ ꯃꯁꯛ ꯈꯔ ꯊꯤꯕꯤ ꯑꯃ ꯑꯣꯏꯅ ꯌꯦꯡꯉꯣꯕꯣ ꯅꯪꯒꯤꯗꯣ ꯑꯩꯉꯣꯟꯗ ꯎꯁꯤꯠꯇ꯭ꯔꯤꯔꯣ ꯅꯃꯥꯏꯗꯨꯗ ꯊꯣꯝꯖꯤꯜꯂꯧꯔꯣ ꯅꯪ ꯑꯦꯔꯥ ꯃꯔꯨꯞ ꯌꯦꯛꯅꯕ ꯃꯤꯉꯣꯟꯗꯅ ꯉꯝꯗ꯭ꯔꯒ ꯇꯤꯟꯅꯔꯤꯕ ꯑꯩꯉꯣꯟꯗ ꯑꯣꯏꯅ ꯑꯣꯟꯁꯤꯜꯂꯛꯀꯅꯨꯗ ꯄꯥꯡꯅ ꯄꯥꯡꯗ꯭ꯔꯤꯕ ꯑꯩꯉꯣꯟꯗ ꯑꯣꯏꯔꯝꯃꯨꯗꯅ ꯃꯁꯤꯒꯤ ꯅꯨꯄꯥꯁꯤꯅ ꯍꯥꯟꯅ ꯂꯣꯏꯔꯗꯕꯅꯤ ꯑꯗꯨꯒ ꯊꯣꯏꯕꯤꯁꯤꯅ ꯑꯩꯒꯤ ꯑꯣꯏꯔꯝꯃꯅꯤ ꯈꯪꯉꯕ ꯌꯦꯔꯥ ꯑꯗꯨꯗꯤ ꯃꯅꯥꯎꯁꯤ ꯆꯪꯈ꯭ꯔꯦꯅꯦ ꯁꯤ ꯌꯧꯔꯗꯤ ꯑꯩ ꯆꯠꯍꯧꯔꯒꯦ ꯃꯅꯥꯎꯅ ꯊꯣꯏꯕꯤ ꯅꯪꯅ ꯇꯧꯔꯤꯁꯤ ꯀꯔꯤꯅꯣ ꯈꯨꯜ ꯑꯃ ꯄꯥꯜꯂꯤ ꯍꯥꯏꯕꯁꯤ ꯅꯪ ꯈꯪꯗ꯭ꯔꯣ ꯍꯧꯖꯤꯛ ꯈꯨꯜ ꯑꯁꯤꯒꯤ ꯑꯍꯜꯁꯤꯡ ꯀꯧꯔꯒ ꯅꯨꯄꯥꯁꯤ ꯋꯥꯔꯛꯍꯜꯂꯨꯔꯥ ꯀꯔꯤꯅꯣ ꯃꯅꯥꯎ ꯅꯪꯅ ꯉꯥꯡꯂꯤꯕ ꯋꯥꯁꯤꯡꯗꯨꯕꯣ ꯑꯩꯅ ꯀꯔꯤ ꯑꯀꯥꯏꯕ ꯇꯧꯕꯒꯤꯅꯣ ꯅꯪꯅ ꯑꯩꯈꯣꯏꯗ ꯂꯥꯛꯂꯒ ꯑꯗꯨꯃꯥꯏꯅ ꯍꯥꯏꯔꯤꯕꯗꯤ ꯅꯪꯅ ꯌꯨꯝꯁꯤꯗ ꯅꯨꯄꯥ ꯄꯨꯁꯤꯜꯂꯒ ꯅꯨꯡꯇꯤꯒꯤ ꯊꯣꯏꯕꯤꯒꯤ ꯃꯃꯥꯅ ꯈꯪꯍꯧꯗꯅ ꯃꯅꯥꯎꯒꯤ ꯃꯃꯥꯏꯗ ꯈꯨꯄꯥꯛꯅ ꯄꯥꯛ ꯂꯥꯎꯅ ꯊꯥꯔꯛꯏ ꯅꯪ ꯀꯔꯤ ꯑꯣꯏꯔꯤ ꯅꯪꯅ ꯑꯩꯒꯤ ꯌꯨꯝꯁꯤꯗ ꯂꯥꯛꯂꯒ ꯑꯗꯨꯒꯨꯝꯕ ꯋꯥꯉꯥꯡ ꯁꯉꯥꯡ ꯉꯥꯡꯕ ꯌꯥꯕ꯭ꯔꯣ ꯆꯠꯈ꯭ꯔꯣ ꯃꯤ ꯎꯁꯤꯠꯇꯕ ꯁꯥꯔꯗꯅ ꯍꯦ ꯈꯪꯅꯤꯅ ꯍꯧꯖꯤꯛ ꯃꯤ ꯈꯣꯝꯂꯒ ꯄꯨꯔꯛꯀꯦꯕ ꯈꯣꯝꯃꯨꯁꯨ ꯆꯠꯂꯣ ꯅꯪꯅꯅꯦ ꯃꯤ ꯀꯌా ꯈꯣꯝꯒꯦꯗꯣ ꯃꯃꯥ ꯑꯩꯅ ꯌꯦꯡꯒꯦ ꯃꯥꯂꯦꯝꯅ ꯏꯃꯥ ꯂꯩꯔꯤ ꯅꯣꯏꯅ ꯀꯔꯤ ꯑꯔꯥꯟꯕ ꯊꯕꯛ ꯇꯧꯔꯗꯅ ꯍꯦ ꯏꯃꯥ ꯂꯩꯔꯤ ꯄꯥꯈꯠꯀꯅꯨ ꯏꯆꯥꯁꯤꯗꯤ ꯁꯣꯝꯗ ꯃꯅꯥꯎꯅ ꯀꯩꯒꯤꯅꯣ ꯑꯩꯅ ꯑꯍꯜ ꯂꯃꯟꯁꯤꯡꯁꯤꯗ ꯑꯣꯏꯗꯕ ꯋꯥ ꯃꯌꯥꯝ ꯑꯃ ꯍꯥꯏꯖꯤꯜꯂꯁꯨ ꯃꯣꯏꯅ ꯁꯨꯛꯊꯥ ꯊꯥꯖꯗ꯭ꯔꯤꯁꯤꯅ ꯑꯗꯨꯒ ꯑꯩꯒꯤ ꯃꯔꯨꯞꯇꯨꯅ ꯀꯔꯥꯏꯗ ꯂꯣꯏꯈ꯭ꯔꯕ ꯁꯤꯗꯤ ꯌꯥꯔꯣꯏꯗ ꯊꯣꯏꯕꯤꯁꯦ ꯃꯤꯒꯤ ꯑꯣꯏꯈꯤꯕ ꯁꯣꯏꯗ꯭ꯔꯦ ꯑꯩꯈꯣꯏ ꯈꯨꯜꯒꯤ ꯑꯣꯛꯇꯕ ꯃꯔꯨꯞꯁꯤꯡꯗꯣ ꯌꯦꯟ ꯄꯤꯖꯒꯦ ꯍꯥꯏꯔꯒ ꯃꯥꯂꯦꯝ ꯍꯥꯏꯔꯤꯕ ꯅꯨꯄꯥꯗꯣ ꯐꯨꯊꯒꯦ ꯏꯃꯥ ꯏꯕꯨꯡ ꯃꯥꯂꯦꯝꯁꯦ ꯃꯇꯦꯛ ꯑꯃ ꯊꯤꯜꯂꯨꯁꯤ ꯍꯣꯏ ꯏꯃꯥꯅꯦ ꯁꯤꯃꯇꯪ ꯂꯣꯏꯁꯤꯜꯂꯝꯈꯤꯒꯦꯀꯣ ꯀꯨꯏꯔꯣꯏꯗ ꯁꯤꯃ ꯈꯛꯇꯅꯤ
Ibungo, ima wa haike, sida amukta lao. Hoi ima. Thoibi. Ai kaishu taurui. Itanda dum hanikhrage. Imaga thingi ibung. Ngasai gi nupado kainom tawbani. Horen lamida leiramadi kamai tawni. Aduna ai yam ki. Kanana kari tawduino daingonda. Imaga lehuro ko. Ibung chakinu aigi ibungda patanungda thoklabadi ai kedoraba thoibi. Ado karigumba aise patanungda thoktana noida amuk hana lakidaba thoklabadi thoibi. Nang kaidongni? Ai sini ibung. Ai ibung yamna nusi. Kapiro. Kapkano. Thoibi. Aina nusi haiba wahaido taningmandana phagi tawbani. Se kapkano haiba. Thoibi. Kapkano haibani. Adumaina kanana phagi tawnagi ibung. Ai nang yam nusi ne. Aisu thoibi yamna nusi. Kapato ko. Nangna dumaina sum kapadi aisu kapage. Kapuna. Loire lao isa malemse mate khar thilurasi. Ima sisuba. Kaidawri isa malem. Kashu tawde daima. Oh adudi lao injang na pise imana khare heklakpani. Sisupu ko ima pabo hoidane hauna thongdaga pijau ko. Hoima. Thoibigi mama masa moy ahumna malem khul masin phawba thilamni. Thinna malemga thoibigadi huran yengnaduna thamoi tinari. Manaudi somda mamanaba kharaga malem phunaba ngaibani adubu yakhidre. Malemna yum yorakpadadi mayamba anina malemda ngangba saiba tawbadagi khatnarami. Mayamba ahalna baba ima aikoi law inkol saruk pibiro natrabudi aikoi malemna nupida pidana adum loikrani. Yaimana amo ima aikoi malemse nupina pungsum laga chaba yaba sathokpi leirabani. Nupido aikhoidi masak muna khangini mathong kaya saba nupi natene. Malemna ima baba aigi phanggadaba lawingkol saruksingdo tasoga tayaiga pikro ai karimta pamde. Ngasi tayaiga tasoga natori mayamse atai karimta ginate ima pabagi leiriba lanthum mayam sigini. Mayamba aniduna kari haiba aikhoibu lanthum pambagi khanaba hobuni sinine. Nangna mathong morong khangdabi nupiduda hondona piribduna kari ha aduna kari. Mamana nanaushina nupida kari hondona pirage ha noi ubro natuna pau pangtamna tamsilaga nanau nupasida noi anina he to biribasi karino ha. Yaimana ima wagi wa phazan haina sida aikhoibu nupina haraga chatpa midawna. Yaima nang nupine mungda kaure he aha lai mau yaimana kaude he masina pangmasina ba. Mayamba ahalna aduwada khangde aikhoi anigi lawikol saruk piro aikhoi to khaina gyan tar leijakhragi. Napa aina pidrebadi noi kaidauge haibano ha karigi piroi dawribano pabana. Mau ahalna ipa oirasu niyom sumdradi mangaksam pairaga hai nangumanasu adumaina haiba yabra napada ha. Masanupa aniduna ima namong nupita phuge siro. Malemna tayai taso khanagumsida hayeng ayuk tapna wari sasi. Mayamba anina hai masi pumba nangna thogaliba ngaktanine nang yamna phattaba inawnine. Nangna yumda leiri kaidi asumaina dum khanadana nusinadana leiradabani. Ai leitradi tayaiga tasoguse nungai leiratro. Mayamba aniduna nungai tabani. Mamana malem karaidano nangna chalibadubo malem ipagi bungo karaidano mamlakansida karaidano nang chalibadubo. Mau anina hayeng adum halakani magise tawsinarini. Mayambaduna inawnina nungdi nungai di aikhoi ni tawrise. Yaimana taso haigumdana ibani si adhamora kaidu churabra khangdeda.
ꯅꯇꯩꯃꯒꯤ ꯃꯅꯥꯛꯇꯕꯨ ꯂꯩꯔꯕ ꯑꯩꯁꯦ ꯑꯗꯨꯃꯥꯏꯅ ꯑꯃꯨꯛ ꯈꯜꯂꯤꯕꯅꯤ ꯁꯣꯝꯗꯅ ꯃꯅꯥꯎꯗꯨ ꯃꯃꯥꯟꯅꯕ ꯑꯣꯛꯇꯕ ꯈꯔꯒ ꯊꯣꯏꯕꯤ ꯐꯥꯅꯕ ꯍꯥꯏꯗꯨꯅ ꯁꯦꯝ ꯁꯥꯗꯨꯅ ꯂꯥꯛꯂꯝꯃꯤ ꯑꯗꯨꯒ ꯃꯥꯂꯦꯝꯁꯨ ꯊꯣꯏꯕꯤꯒꯤ ꯌꯨꯝꯗ ꯍꯦꯛ ꯌꯧꯕ ꯃꯇꯝꯅꯤ ꯃꯅꯥꯎꯅ ꯉꯁꯤꯗꯤ ꯊꯣꯏꯕꯤꯁꯦ ꯅꯝꯗꯅ ꯐꯥꯔꯒ ꯑꯩꯒꯤ ꯑꯣꯏꯔꯗꯕꯅꯤ ꯐꯥꯔꯣ ꯂꯧꯔꯣ ꯑꯩꯈꯣꯏꯒꯤꯗꯤ ꯌꯦꯟꯒꯅꯨ ꯁꯣꯏꯗ꯭ꯔꯒ ꯂꯣꯏꯔꯦ ꯑꯃꯅ ꯈꯨꯝꯂꯛꯏ ꯌꯨꯒ ꯃꯅꯥꯎꯅ ꯊꯣꯏꯕꯤꯁꯦ ꯑꯩꯒꯤꯗ ꯑꯣꯏꯍꯜꯂꯨꯁꯦ ꯅꯣꯏꯅ ꯆꯥꯅꯤꯡꯕ ꯊꯛꯅꯤꯡꯕꯗꯣ ꯑꯩꯅ ꯂꯣꯏꯅ ꯄꯤꯅꯤ ꯀꯣꯟꯊꯣꯡꯗꯣ ꯇꯞꯅ ꯍꯥꯡꯉꯨꯍꯦ ꯃꯣꯏ ꯃꯄꯥꯗꯣ ꯊꯕꯛ ꯁꯨꯕꯒꯤ ꯃꯁꯥ ꯌꯥꯝꯅ ꯀꯟꯕꯅꯤ ꯑꯃꯨꯛ ꯀꯅꯥꯅꯣꯅ ꯆꯦꯟꯊꯣꯔꯛꯀꯅꯤ ꯅꯨꯄꯥ ꯑꯃꯅ ꯃꯣꯏꯒꯤ ꯏꯃꯨꯡꯗ ꯅꯨꯄꯥ ꯑꯃꯒꯤ ꯃꯈꯣꯜ ꯇꯥꯏ ꯃꯅꯥꯎꯅ ꯃꯄꯥ ꯑꯣꯏꯔꯝꯅꯤ ꯑꯃꯅ ꯈꯨꯝꯂꯛꯏ ꯅꯠꯇꯦ ꯑꯅꯤ ꯁꯨꯏ ꯃꯧꯄꯥ ꯅꯨꯄꯥ ꯑꯣꯏꯔꯝꯅꯤ ꯋꯥꯅꯦ ꯅꯠꯇꯦ ꯅꯨꯄꯥ ꯑꯍꯨꯝ ꯁꯨꯏ ꯃꯅꯥꯎꯅ ꯀꯔꯤ ꯑꯍꯨꯝ ꯁꯨꯏꯕ ꯃꯗꯨꯒꯤ ꯃꯤ ꯃꯍꯤꯛꯇꯣ ꯅꯨꯃꯤꯗꯥꯡꯗꯁꯨ ꯂꯥꯛꯑꯕꯅꯦꯍꯦ ꯍꯦꯔꯥ ꯑꯗꯨ ꯌꯧꯔꯗꯤ ꯊꯣꯡꯁꯦ ꯀꯥꯎꯈꯥꯏꯔꯒꯦꯗ ꯀꯔꯥꯏ ꯂꯩꯈ꯭ꯔꯦ ꯅꯪꯗ ꯍꯥꯠꯂꯒꯦꯗ ꯊꯣꯏꯕꯤꯅ ꯏꯕꯨꯡ ꯕꯥꯕꯥ ꯃꯃꯥꯅ ꯂꯩꯀꯥꯏ ꯃꯤ ꯍꯥꯠꯂꯦ ꯍꯣ ꯂꯩꯀꯥꯏ ꯃꯤ ꯍꯥꯠꯂꯦ ꯃꯅꯥꯎꯅ ꯃꯁꯤꯒꯤ ꯅꯨꯄꯥꯁꯦ ꯊꯣꯝꯖꯤꯜꯂꯨ ꯀꯥꯎꯁꯤꯜꯂꯨ ꯊꯣꯏꯕꯤ ꯅꯪꯗꯤ ꯂꯥꯛꯑꯣ ꯑꯩꯒꯤ ꯌꯨꯝꯗ ꯆꯠꯁꯤꯅꯦ ꯃꯥꯂꯦꯝꯅ ꯊꯣꯏꯕꯤ ꯏꯕꯨꯡ ꯑꯁꯤ ꯄꯨꯔꯒ ꯄꯥꯕꯩꯀꯥꯗ ꯆꯪꯉꯣ ꯊꯣꯏꯕꯤꯅ ꯏꯃꯥ ꯃꯄꯥꯅ ꯅꯣꯏꯗ ꯍꯥꯠꯂꯒꯦꯍꯦ ꯃꯥꯂꯦꯝꯒ ꯅꯨꯄꯥꯁꯤꯡꯗꯨꯒ ꯐꯨꯅꯔꯝꯃꯤ ꯂꯩꯀꯥꯏ ꯃꯤꯁꯤꯡꯁꯨ ꯆꯦꯟꯊꯣꯛꯅꯔꯛꯏ ꯑꯗꯨꯕꯨ ꯃꯥꯂꯦꯝꯗꯤ ꯃꯣꯏ ꯃꯤ ꯌꯥꯝꯕꯒ ꯊꯣꯏꯕꯤ ꯀꯟꯅꯕ ꯍꯣꯠꯅꯕꯒꯗ ꯃꯀꯣꯛ ꯀꯥꯏꯗꯨꯅ ꯌꯥꯝ ꯊꯤꯅ ꯁꯣꯛꯇꯨꯅ ꯋꯥꯟꯊꯔꯝꯃꯤ ꯑꯗꯨꯕꯨ ꯂꯩꯀꯥꯏꯒꯤ ꯃꯤꯌꯥꯝ ꯆꯦꯟꯁꯤꯟꯅꯔꯛꯄꯒ ꯊꯣꯏꯕꯤꯒꯤ ꯃꯄꯥꯅ ꯈꯔ ꯐꯥꯕꯒ ꯇꯧꯗꯨꯅ ꯃꯅꯥꯎꯒ ꯃꯤꯁꯤꯡꯗꯨꯒ ꯃꯤꯌꯥꯝꯅ ꯐꯥꯔꯒ ꯋꯥꯔꯛꯂꯒ ꯈꯨꯜ ꯂꯩꯀꯥꯏꯗꯒꯤ ꯇꯥꯟꯊꯣꯛꯈꯤꯔꯝꯃꯤ ꯑꯗꯨꯕꯨ ꯃꯥꯂꯦꯝꯗꯤ ꯊꯤꯅ ꯁꯣꯛꯄꯗꯒꯤ ꯄꯥꯟꯖꯤ ꯑꯃꯗ ꯂꯥꯏꯀꯟꯅꯔꯤꯉꯩ ꯃꯃꯥꯒ ꯃꯄꯥꯒꯗꯨ ꯃꯆꯥ ꯃꯥꯂꯦꯝ ꯊꯤꯗꯨꯅ ꯂꯥꯛꯄꯗ ꯌꯧꯁꯤꯜꯂꯛꯂꯝꯃꯤ ꯃꯄꯥꯅ ꯏꯆꯥ ꯃꯥꯂꯦꯝꯕꯨ ꯀꯔꯤ ꯐꯤꯕꯝꯗ ꯂꯩꯔꯤꯒꯦ ꯍꯧꯖꯤꯛꯄꯣ ꯏꯃꯥꯕꯨ ꯀꯔꯤ ꯑꯣꯏꯔꯁꯤꯒꯦꯅꯦ ꯏꯃꯥꯒꯤꯕꯨꯀꯣ ꯅꯪꯕꯨ ꯃꯃꯥ ꯀꯩꯁꯨ ꯇꯧꯔꯣꯏꯅꯦ ꯀꯞꯀꯅꯨꯅꯦ ꯅꯪꯕꯨ ꯄꯥꯟꯖꯤꯅ ꯀꯔꯤꯁꯨ ꯇꯧꯔꯔꯣꯏꯗ ꯍꯌꯦꯡꯒꯗꯤ ꯌꯨꯝꯗ ꯍꯟꯕ ꯌꯥꯔꯅꯤꯗ ꯀꯣꯛꯀꯤ ꯁꯔꯨꯛꯇ ꯈꯔ ꯁꯣꯛꯄꯅꯤꯅ ꯅꯨꯃꯤꯠ ꯈꯔꯅꯤꯗꯤ ꯄꯣꯊꯥꯍꯟꯗꯕ ꯌꯥꯔꯣꯏ ꯊꯣꯏꯕꯤꯅ ꯕꯥꯕꯥ ꯏꯃꯥ ꯅꯆꯥ ꯑꯩꯕꯨ ꯉꯥꯛꯄꯤꯌꯨ ꯑꯩꯕꯨ ꯀꯟꯅꯕ ꯍꯣꯠꯅꯕꯗ 이봉이 비범세 오해크리바네 이봉 넥나바 파로 마렘기 마빠나 이헤 까리기 싸나 깝리버노 깝거노 아이기 모디네 마와마 뿌로이브 나라가 마낙 정락 깝버도 야데고 아두기 마훗다 탕나 레이나 마욕나바 아와바 미쿱다 마땡 빵미나바 탕나 하빠두니 아이나 빰리버세 마마나 아모 모이 마빠나 하리버도 사나리브로 베마 시델라오 까꾸누세 이모시디 마삭 파네암나 누시리네 떠우리세 토이비기 마빠나 마마 까리노 떠우리모 떠우시보 아이 기안 따지네 따다비 둠 레게 레이로다 낭디 asumna chayola magi matungdadi malem naba pharaktuna thoibigi yumda puna leirammi somdana mayamba anidu mamaga mapaga malem ghalaktabaduda nungaitaba nungsiba yamna pharaklami yaimana taso imaga pavga du halakjini aduni ni aina ngasaidagi nungaitana leirammise mau ahalna nungaire sidagi hena nungaibabu karaida mu leiramkhini o moi mapa pukhridagi nga phase ai hauna thonglake mau yaimana moise sukan halaktradi phanida adu oradi leiriba lanthum mayamse ai khoi anigi taso ai khoi teimase phubudi yarabani ko moina izil ina imai pa loina kaina halabani yaima nangi nupi sisu masisu ni ne yamna phatribase khara leiradi ibani phawba 푸나 할라키도이니고 어두워라가나 모야니세 푸르단으로 가지러 아두나 파니 마와니 두나 nga 파더러 말레 모야니세 야마라우나 라이 까리기노 삼발 우용 포크리시나 워nga 통먹이 싱디 아카이바 아캉바 로이나 레이러바니 삼발도 푸우라누오 마사누파 아마나 아이코이 마세 빠바나 푸도레 잉우시라호이 나한카이디 이마나 푸보니 mayamba anina
ꯃꯇꯩ ꯑꯅꯤꯗꯨ ꯊꯣꯡ ꯂꯣꯟꯁꯤꯜꯂꯒ ꯐꯖꯅ ꯐꯨꯊꯔꯝꯃꯤ ꯑꯗꯨꯒ ꯃꯄꯥꯝꯗ ꯀꯥꯎꯔꯒ ꯑꯃꯨꯛ ꯇꯥꯜꯂꯝꯃꯤ ꯑꯗꯨꯒ ꯑꯃꯨꯛ ꯃꯃꯥꯒ ꯃꯄꯥꯒꯗꯨ ꯊꯤꯗꯨꯅ ꯂꯥꯛꯂꯒ ꯃꯃꯥꯒ ꯃꯄꯥꯒꯗ ꯂꯥꯜꯂꯦ ꯍꯥꯏꯅ ꯈꯨꯔꯨꯝꯂꯝꯃꯤ ꯑꯁꯨꯝꯅ ꯅꯨꯃꯤꯠ ꯈꯔꯅꯤꯒꯤ ꯃꯇꯨꯡꯗꯗꯤ ꯃꯌꯥꯝꯕ ꯑꯅꯤꯅ ꯃꯂꯦꯝꯒ ꯊꯣꯏꯕꯤꯒꯁꯨ ꯌꯥꯝ ꯆꯥꯎꯅ ꯂꯨꯍꯣꯡꯕꯤꯗꯨꯅ ꯃꯣꯏ ꯄꯨꯟꯅ ꯍꯔꯥꯎꯅ ꯂꯩꯃꯤꯟꯅꯔꯝꯃꯤ ꯅꯣꯡꯃꯗꯤ ꯃꯇꯩꯃ ꯑꯅꯤꯗꯨ ꯑꯌꯨꯛ ꯑꯃꯗ ꯊꯣꯡꯒꯥꯜꯗ ꯄꯦꯔꯤ ꯄꯦꯔꯤ ꯂꯦꯞꯇꯨꯅ ꯂꯩꯔꯝꯕꯗꯨ ꯊꯣꯏꯕꯤꯅ ꯂꯥꯏ ꯈꯨꯔꯨꯝꯕ ꯊꯣꯛꯂꯛꯄꯗ ꯎꯗꯨꯅ ꯀꯧꯁꯤꯜꯂꯝꯃꯤ ꯊꯣꯏꯕꯤꯅ ꯂꯥꯛꯑꯣ ꯏꯆꯦ ꯏꯃꯨꯡꯗ ꯆꯪꯁꯤ ꯃꯧ ꯑꯍꯜꯅ ꯅꯣꯏ ꯅꯇꯩꯗꯣ ꯅꯨꯄꯥ ꯑꯣꯜꯂꯛꯄꯗꯒꯤ ꯈꯨꯐꯨ ꯀꯩꯅꯣꯝ ꯇꯧꯕꯅꯤꯅꯦ ꯌꯥꯏꯃꯅ ꯑꯩꯈꯣꯏꯒꯤꯁꯨꯅꯤ ꯏꯆꯦ ꯊꯣꯏꯕꯤꯅ ꯀꯩꯁꯨ ꯇꯧꯔꯣꯏꯌꯦ ꯏꯆꯦ ꯂꯥꯛꯑꯣ ꯏꯃꯨꯡꯗ ꯆꯪꯁꯤ ꯍꯥꯏꯕ ꯃꯌꯥꯝꯕ ꯑꯍꯜꯅ ꯅꯪꯗꯤ ꯀꯔꯤꯒꯤꯃꯨꯛ ꯂꯥꯛꯏꯕꯅꯣ ꯍꯥ ꯃꯁꯤ ꯁꯝꯕꯜꯁꯤꯅ 이따이 이세대 핵푸보다 아이오이나 이밤나 짝히서니고 말렘나 다소 다야이 하우크레디 하우크레 하우직기 아이코이 하라우나 누시나 레미나바기 마땀 오이르바네 이때마 라오 이뭉드 짱라시 누미시다기 마타이마 아니도 갸안타나 얌파라두나 마쿠 마넴부 루나 tawrami aduga thoibiga malemgi nungsinabadu uraga mataw tamjaduna moi puna nungaina pankhirami